ꯊꯃꯣꯏꯗ ꯅꯨꯡꯉꯥꯏꯇꯕ ꯑꯩꯈꯣꯏꯒꯤ ꯁꯤꯡꯖꯃꯩ ꯀꯦꯟꯗ꯭ꯔꯁꯤ ꯑꯃꯨꯛꯇꯪꯗꯤ ꯌꯥꯝꯅ ꯅꯨꯡꯉꯥꯏꯐꯕ ꯑꯩꯈꯣꯏ ꯅꯍꯥꯁꯤꯡ ꯑꯃꯁꯨꯡ ꯍꯥꯏꯔꯤꯁꯦ ꯑꯩꯅ ꯇꯧꯖꯈꯤꯕ ꯁ꯭ꯀꯤꯝꯁꯤꯡ ꯑꯁꯤꯗ ꯃꯄꯨꯡ ꯐꯥꯍꯟꯒꯦ ꯍꯥꯏꯕꯁꯦ ꯑꯩ ꯌꯥꯝ ꯆꯦꯠꯅ ꯊꯥꯖꯕ ꯊꯝꯃꯒ ꯄꯋꯥꯔ ꯄꯥꯏꯗ꯭ꯔꯒꯗꯤ ꯃꯁꯤ ꯌꯥꯗ꯭ꯔꯦ ꯍꯥꯏꯕ ꯄꯣꯠꯁꯦ ꯀꯅꯥꯒꯨꯝꯕ ꯈꯔꯅ ꯄꯩꯁꯥ ꯚꯣꯠ ꯀꯥꯔꯒ ꯄꯩꯁꯥ ꯃꯌꯥꯝ ꯆꯪꯉꯒꯗꯤ ꯃꯥꯅ ꯄꯩꯁꯥ ꯇꯥꯟꯅꯕ ꯍꯣꯠꯅꯕꯗ ꯊꯣꯏꯗꯣꯛꯅ ꯌꯥꯝꯅ ꯑꯋꯥꯕ ꯑꯃ ꯑꯣꯏꯒꯅꯦꯕ ꯌꯨꯠꯁꯤꯡꯗ ꯑꯩꯈꯣꯏ ꯐꯨꯜ ꯄ꯭ꯔꯥꯏꯌꯣꯔꯤꯇꯤ ꯄꯤꯔꯒ ꯃꯁꯤꯗ ꯑꯩ ꯕꯦꯁ ꯇꯧꯔꯒ ꯁꯣꯏꯗꯅ ꯃꯈꯣꯏꯒꯤꯗꯃꯛꯇ ꯑꯩ ꯀꯟꯅ ꯍꯣꯠꯅꯖꯒꯅꯤ ꯃꯃꯥꯡꯗ BJPꯗ ꯇꯤꯀꯦꯠ ꯇꯥꯟꯅꯗꯅ ꯚꯣꯠ ꯂꯦꯞꯀꯦ ꯇꯧꯔꯝꯃꯤ ꯑꯗꯨꯕꯨ ꯀꯔꯤꯒꯨꯝꯕ ꯀꯟꯗꯤꯁꯟ ꯑꯃꯗꯒꯤ BJPꯗ ꯇꯤꯀꯦꯠ ꯇꯥꯟꯅꯔꯤꯕ ꯈꯨꯗꯤꯡꯃꯛ ꯑꯐꯪꯕ ꯁꯄꯣꯔꯠ ꯇꯧꯅꯁꯤ ꯍꯥꯏꯗꯨꯅ ꯑꯩ ꯇꯥꯃꯣ ꯀꯦꯝꯆꯥꯟꯗ ꯁꯄꯣꯔꯠ ꯇꯧꯗꯨꯅ ꯑꯩꯅ ꯑꯩꯈꯣꯏ ꯌꯥꯅꯕ ꯑꯃꯒꯤ ꯃꯇꯨꯡ ꯏꯟꯅ ꯑꯃꯨꯛ ꯂꯦꯞꯅꯁꯦ ꯍꯥꯏꯅ ꯇꯧꯅꯈꯤ ꯅꯍꯥꯁꯤꯡꯁꯦ ꯑꯩꯈꯣꯏ ꯇꯨꯡꯒꯤ ꯐ꯭ꯌꯨꯆꯔꯒꯤꯗꯃꯛꯇ ꯃꯁꯤ ꯁꯦꯝꯖꯒꯦꯁꯦ ꯑꯩꯅ ꯈꯟꯖꯩ